ꯉꯥꯏꯈꯣꯀꯣ, ꯐꯝꯃꯣ꯫ ꯐꯖꯅ ꯃꯌꯥꯝꯁꯦ ꯈꯔ ꯆꯪꯁꯤꯜꯂꯛꯑꯣ꯫ ꯑꯩ ꯁꯦꯝꯒꯦ꯫ ꯃꯌꯥꯝ, ꯇꯨ꯫ ꯆꯥꯛꯁꯦ ꯑꯣꯛꯇꯧ ꯃꯥꯟꯗꯦꯅ ꯑꯃꯨꯛ ꯀꯥꯝꯃꯤꯕ꯫ ꯑꯌꯥ, ꯄꯤ ꯇꯥꯏꯌꯦ꯫ ꯍꯪꯒꯥꯝ ꯃꯇꯣꯟꯅꯦ ꯃꯥꯅ ꯆꯝꯐꯨꯠ꯫ ꯉꯁꯤꯅ ꯑꯩꯅ ꯑꯃꯨꯛ ꯀꯞꯄꯦ꯫ ꯉꯥꯁꯨ ꯌꯥꯝ ꯂꯩꯔꯤ꯫ ꯏꯔꯣꯝꯕꯁꯨ ꯂꯩꯔꯤ꯫ ꯆꯥꯛꯁꯦ ꯈꯤꯇꯪ ꯉꯥꯏꯔꯦ꯫ ꯉꯝꯁꯟꯃꯤꯟꯅꯔꯁꯦ ꯉꯁꯤꯗꯤ꯫ 1K ꯌꯧꯕꯒꯤ ꯍꯔꯥꯎꯕ ꯑꯣꯏꯅ꯫ ꯉꯁꯤ ꯆꯥꯛꯁꯦ ꯐꯖꯅ ꯆꯥꯊꯒꯦ꯫ ꯇꯧꯊꯔꯁꯦ꯫ ꯃꯌꯥꯝ ꯉꯁꯤꯗꯤ ꯍꯦꯛꯇ ꯅꯩꯁꯜꯂꯒꯦꯀꯣ꯫ ꯆꯥꯛ ꯈꯤꯇꯪ ꯉꯥꯏꯔꯦ, ꯍꯥꯞꯊꯔꯒꯦ꯫ ꯉꯥ ꯊꯣꯡꯕꯕꯨꯗꯤ ꯏꯔꯣꯝꯕꯁꯤꯅ ꯍꯦꯟꯅ ꯅꯩꯈ꯭ꯔꯦꯅꯦꯀꯣ꯫ ꯅꯥꯀꯟ ꯑꯃ ꯌꯦꯠ ꯍꯦꯛꯇ ꯄꯥꯏꯔꯒꯦ, ꯆꯥꯛꯁꯦ ꯄꯥꯏꯔꯣ, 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 ꯄꯥꯏꯔꯣ꯫ ꯃꯥꯏꯔꯦꯟꯁꯦ ꯆꯥꯅꯤꯡꯉꯤꯕꯣ? ꯌꯥꯎꯗ꯭ꯔꯦ, ꯈꯨꯠꯅ ꯀꯣꯠꯆꯔꯒꯦꯀꯣ ꯃꯌꯥꯝ꯫ ꯀꯣꯠꯂꯣ, ꯀꯣꯠꯂꯣ, ꯌꯥꯔꯦ, ꯌꯥꯔꯦ꯫ ꯑꯩꯅ ꯃꯥꯏ ꯃꯥꯏꯅ ꯊꯣꯡꯕꯅꯦ, ꯃꯣꯏ ꯂꯣꯏ ꯆꯥꯈ꯭ꯔꯦꯕ꯫ ꯃꯣꯏ ꯂꯣꯏ ꯆꯥꯈ꯭ꯔꯦ, ꯃꯣꯏꯁꯨ ꯈꯔ ꯑꯗꯨꯝ ꯍꯦꯟꯖꯟꯖꯈ꯭ꯔꯦ꯫ ꯑꯩꯈꯣꯏꯗ ꯅꯠꯇꯦ ꯍꯦꯟꯖꯜꯂꯤꯁꯦ꯫ ꯍꯥꯏ ꯃꯌꯥꯝ, ꯉꯁꯤꯗꯤ ꯑꯩꯈꯣꯏꯒꯤ ꯃꯃꯥꯡꯒꯤ ꯚꯤꯗꯤꯑꯣꯗꯣ 1K ꯌꯧꯈꯤꯕꯒꯤ, ꯑꯩꯈꯣꯏ ꯕꯥꯏ ꯕꯥꯏ ꯅꯨꯃꯤꯠꯇꯅꯦ ꯑꯩꯈꯣꯏꯅ 1K ꯌꯧꯖꯈꯤꯕꯗꯣ, ꯕꯥꯏ ꯕꯥꯏꯒꯤ ꯑꯌꯨꯛꯇ꯫ ꯑꯗꯣ ꯚꯤꯗꯤꯑꯣ ꯑꯗꯨꯗ ꯃꯌꯥꯝꯅ ꯀꯩꯅꯣ ꯇꯧ, ꯃꯌꯥꯝꯅ ꯋꯤꯁ ꯄꯤꯕꯤꯔꯛꯄ ꯃꯌꯥꯝꯁꯤꯡꯗꯣ ꯄꯥꯊꯣꯛꯆꯔꯛꯀꯦ꯫ ꯃꯌꯥꯝ ꯑꯗꯨ ꯄꯥꯊꯣꯛꯄ ꯑꯣꯏꯅ ꯏꯅꯦꯕꯧꯁꯦ ꯉꯁꯤꯁꯦꯀꯣ, ꯀꯩꯅꯣ ꯇꯧꯔꯦ, ꯌꯣꯡꯆꯥꯛꯀ ꯑꯂꯨꯒ ꯑꯃ ꯏꯔꯣꯜꯂꯦ, ꯍꯋꯥꯏ ꯃꯨꯕꯤꯒ꯫ ꯑꯗꯨꯒ ꯀꯩꯅꯣ ꯑꯃꯁꯨ ꯑꯩꯈꯣꯏꯒꯤ ꯃꯥꯏꯔꯦꯟ ꯆꯝꯐꯨꯠ ꯑꯃꯁꯨ ꯌꯥꯎꯔꯦ, ꯍꯪꯒꯥꯝ ꯆꯝꯐꯨꯠ ꯑꯃꯁꯨ ꯌꯥꯎꯔꯦ, ꯑꯗꯨꯒ ꯇꯤꯂꯥꯄꯤꯌꯥ ꯑꯃꯁꯨ ꯇꯥꯎꯔꯦ꯫ ꯃꯄꯨꯝ ꯃꯄꯨꯝ ꯑꯣꯏꯅ ꯇꯥꯎꯔꯦ ꯉꯁꯤꯗꯤ꯫ ꯃꯄꯨꯝ ꯃꯄꯨꯝ ꯑꯣꯏꯅ ꯇꯥꯎꯔꯦ꯫ ꯑꯩꯒꯤꯅ ꯃꯥꯏ ꯆꯝꯐꯨꯠ ꯃꯍꯤꯁꯦ ꯃꯥꯏ ꯊꯝꯈ꯭ꯔꯦ, ꯑꯩꯅ ꯏꯁꯤꯡ ꯑꯣꯏꯅ ꯊꯝꯃꯦ꯫ ꯈꯤꯇꯪ ꯌꯥꯝꯅ ꯍꯥꯞꯍꯧꯒꯗꯕꯅꯤꯀꯣ ꯆꯝꯐꯨꯠ ꯃꯍꯤꯁꯦ꯫ ꯑꯗꯣ ꯍꯥꯎꯗꯤ ꯍꯥꯎꯔꯝꯒꯅꯤ ꯑꯗꯣ꯫ ꯆꯥꯕ ꯍꯧꯔꯒ ꯑꯣꯏꯅ ꯄꯥꯁꯦ꯫ ꯆꯥꯕ ꯈꯤꯇꯪ ꯍꯥꯟꯅ ꯍꯧꯖꯟꯒꯦ, ꯑꯗꯨꯒ ꯑꯗꯨꯝ ꯄꯥꯒꯦ꯫ ꯃꯌꯥꯝ ꯄꯥꯔꯛꯑꯒꯦ꯫ ꯌꯥꯝ ꯅꯨꯡꯉꯥꯏ ꯃꯌꯥꯝꯅ ꯋꯤꯁꯀ ꯄꯤꯕꯤꯔꯛꯄꯗꯣ꯫ ꯃꯊꯪ ꯃꯊꯪ ꯉꯁꯤꯁꯦꯀꯣ, ꯄꯥꯊꯔꯛꯑꯒꯦ꯫ ꯗꯥꯎꯁꯦ ꯌꯥꯝ ꯌꯥꯏꯑꯕ꯫ ꯑꯗꯨꯒ ꯑꯩꯅ ꯏꯃꯣꯁꯅꯦꯜ ꯑꯣꯏꯕꯩ ꯃꯇꯥꯡꯁꯨ ꯐꯖꯅ ꯍꯥꯏꯔꯛꯑꯒꯦ ꯉꯁꯤꯗꯤ꯫ ꯑꯗꯨꯒ ꯉꯥꯁꯦ ꯂꯩꯕ ꯆꯠꯄꯗ ꯍꯋꯥꯏ ꯃꯨꯕꯤ ꯌꯥꯎꯔꯝꯕ꯫ ꯗꯥꯎ ꯍꯋꯥꯏ ꯃꯨꯕꯤꯁꯨ ꯌꯥꯎꯔꯝꯃꯦ꯫ ꯑꯣꯛꯑꯒꯦ ꯃꯌꯥꯝ꯫ ꯑꯍꯥꯟꯕ ꯆꯥꯛꯈꯣꯝꯒ ꯇꯧꯔꯔꯣꯏꯁꯤ꯫ ꯑꯣꯛꯑꯒꯦ, ꯑꯣꯛꯑꯒꯦ ꯃꯌꯥꯝ꯫ ꯑꯗꯣ ꯌꯣꯡꯆꯥꯛ ꯃꯅꯝ ꯅꯝꯃꯦ꯫ ꯍꯥꯎꯋꯦ꯫ ꯆꯥꯛꯁꯦ ꯉꯁꯤꯁꯦ ꯌꯥꯝ ꯀꯧꯋꯦ꯫ ꯆꯥꯛ ꯌꯥꯝ ꯆꯥ ꯂꯩꯔꯗꯤ ꯃꯌꯥꯝ ꯉꯥꯏ ꯅꯨꯡꯉꯥꯏꯔꯔꯣꯏꯅ ꯆꯥꯛ ꯍꯦꯛ ꯌꯥꯝꯍꯟꯗꯕ꯫ ꯌꯥꯝꯗꯕꯁꯤꯅ ꯐꯠꯇ꯭ꯔꯣ? ꯃꯌꯥꯝ ꯌꯣꯡꯆꯥꯛ ꯃꯔꯨꯁꯦ ꯄꯨꯟꯅ ꯁꯥꯏꯖꯟꯈꯤꯕ ꯅꯨꯡꯉꯥꯏꯇꯦ, ꯇꯪꯈꯥꯏ ꯇꯪꯈꯥꯏ ꯆꯤꯛꯑꯒꯦ꯫ ꯏꯟꯖꯥꯡ ꯍꯥꯎꯔꯒ ꯆꯥꯛ ꯌꯥꯝꯗꯕꯁꯨ ꯅꯨꯡꯉꯥꯏꯇꯦꯕ꯫ ꯆꯥꯛ ꯂꯣꯏꯈꯤꯕꯅ ꯍꯥꯟꯗꯣꯔꯦꯕ, ꯀꯃꯦꯟ ꯄꯥꯔꯛꯑꯒꯦ ꯄꯤꯔꯛꯑꯣ꯫ ꯍꯥꯎꯋꯦ꯫ ꯍꯥꯎꯋꯦ ꯃꯌꯥꯝ꯫ ꯅꯍꯥꯟꯈꯩꯗꯤ ꯍꯥꯎꯋꯦ ꯀꯥꯏꯁꯦ ꯑꯩ ꯀꯌꯥ ꯍꯥꯏꯗꯤ ꯍꯥꯏꯗꯕꯅꯦ, ꯉꯁꯤꯗꯤ ꯍꯥꯎꯋꯦ꯫ ꯑꯍꯥꯟꯕ ꯄꯥꯔꯛꯑꯣ꯫ ꯂꯣꯡꯖꯝ ꯔꯟꯖꯤꯠ꯫ ꯂꯣꯡꯖꯝ ꯔꯟꯖꯤꯠ꯫ ꯉꯥꯏꯈꯣ, ꯀꯃꯦꯟ ꯄꯥꯕ ꯍꯧꯗ꯭ꯔꯤꯀꯥꯟꯗ ꯀꯞꯈꯤꯕꯒꯤ ꯃꯇꯥꯡ, ꯉꯥꯀꯤꯖꯧ ꯀꯥꯕꯒꯤ ꯃꯇꯥꯡ, ꯑꯗꯨꯗꯣ ꯍꯥꯟꯅ ꯍꯥꯏꯔꯝꯃꯣ꯫ ꯑꯗꯨꯒ ꯄꯥ ꯍꯧꯔꯛꯀꯦ꯫ ꯀꯩꯅꯣꯅꯤꯗ, ꯏꯕꯥꯅꯤꯁꯦ ꯌꯥꯝ ꯍꯔꯥꯎ ꯍꯔꯥꯎ ꯁꯨꯝ ꯆꯥꯖꯔꯝꯕꯅꯦꯕꯀꯣ꯫ ꯑꯗꯩꯗꯨꯗ ꯑꯩꯈꯣꯏ ꯃꯅꯤꯄꯨꯔꯒꯤ ꯅꯤꯉꯣꯜ ꯆꯥꯛꯀꯧꯕ ꯆꯍꯤ ꯑꯃ ꯂꯦꯞꯈꯤꯗꯅ, ꯑꯗꯩꯗꯨꯗ ꯑꯔꯥꯝꯕꯥꯏ ꯇꯦꯡꯒꯣꯜꯒꯤ ꯏꯆꯥ ꯏꯅꯥꯎꯁꯤꯡꯅ ꯑꯩꯈꯣꯏꯒꯤ ꯔꯤꯂꯤꯐ ꯀꯦꯝꯗ ꯂꯩꯕꯁꯤꯡꯗꯣ ꯆꯥꯛꯀꯧꯔꯅꯤ ꯍꯥꯏꯕꯒꯤ ꯑꯩꯈꯣꯏꯒꯤ ꯚꯤꯗꯤꯑꯣ ꯃꯌꯥꯝ ꯑꯃ ꯃꯈꯜ ꯃꯈꯜ ꯊꯥꯒꯠꯂꯛꯄ ꯑꯃ ꯌꯥꯎꯈꯤꯕꯅꯦꯕꯀꯣ꯫ ꯑꯗꯨꯒ ꯑꯗꯨ ꯄꯜꯂꯛꯄꯗꯨꯗꯕꯀꯣ, ꯉꯁꯥꯏꯒꯤ, ꯈꯪꯗꯦ, ꯅꯨꯡꯁꯤꯕ ꯍꯥꯏꯕꯗꯨ ꯌꯥꯎꯕꯒꯤ ꯅꯠꯇ꯭ꯔꯅꯦꯀꯣ, ꯏꯃꯣꯁꯅꯦꯜ ꯑꯃ ꯂꯥꯛꯏꯁꯦ ꯅꯠꯇ꯭ꯔꯅꯦꯀꯣ? ꯑꯗꯨ ꯃꯌꯥꯝꯗꯣ ꯋꯥꯅ ꯂꯩꯕꯗꯨꯗ, ꯑꯗꯨꯃꯥꯏꯅ ꯇꯧꯕꯗꯨꯗꯀꯣ, ꯆꯥꯛꯀꯧꯔꯅꯤꯒ ꯍꯥꯏꯕꯗꯨꯗ ꯌꯥꯝꯅ ꯑꯩꯈꯣꯏꯒꯤ ꯅꯨꯡꯉꯥꯏꯕꯁꯨ ꯄꯤ ꯇꯥꯏ ꯍꯥꯏꯗꯣ, ꯑꯗꯨꯅꯤ ꯇꯧꯔꯤꯁꯦ꯫ ꯑꯗꯨꯒꯤꯅꯤꯗ, ꯑꯗꯨꯅꯤ꯫ ꯑꯗ ꯀꯃꯦꯟ ꯄꯥꯕ ꯍꯧꯔꯛꯑꯒꯦ꯫ ꯍꯧꯔꯛꯑꯒꯦ꯫ ꯁꯦ, ꯍꯥꯏꯔꯣ꯫ ꯍꯧꯔꯛꯑꯒꯦꯀꯣ꯫ ꯑꯗꯨꯒ ꯑꯍꯥꯟꯕꯗ, "Nice to see a happy family" ꯍꯥꯏꯔꯛꯑꯦ ꯂꯣꯡꯖꯝ ꯔꯟꯖꯤꯠꯅ꯫ ꯊꯥꯒꯠꯆꯔꯤ꯫ ꯑꯩꯈꯣꯏꯒꯤ ꯚꯤꯗꯤꯑꯣꯕꯨ ꯅꯨꯡꯁꯤꯅ ꯁꯨꯃꯥꯏꯅ ꯀꯃꯦꯟ ꯇꯧꯕꯤꯔꯛꯄꯁꯦ ꯌꯥꯝ ꯅꯨꯡꯁꯤꯖꯩ꯫ ꯃꯇꯨꯡꯗꯁꯨ ꯑꯗꯨꯝ ꯇꯧꯕꯤꯔꯛꯑꯣ꯫ ꯅꯦꯛꯁ, ꯂꯨꯋꯥꯡ ꯂꯩꯁꯥꯡꯊꯦꯝ꯫ "ꯌꯥꯝ ꯍꯥꯎꯅꯤꯌꯦ, ꯅꯥꯏꯁ ꯚ꯭ꯂꯣꯒ, ꯐꯨꯜ ꯁꯞꯄꯣꯔꯠ ꯇꯧꯖꯔꯤ" ꯍꯥꯏ꯫ ꯑꯩꯈꯣꯏꯁꯨ ꯑꯗꯨꯝ ꯇꯧꯖꯔꯛꯀꯦ꯫ ꯊꯥꯒꯠꯆꯔꯤ ꯀꯃꯦꯟ ꯇꯧꯕꯤꯔꯛꯄ꯫ ꯕꯤꯃꯣꯂꯇꯥ ꯂꯣꯡꯖꯝ, "ꯆꯥꯕꯤꯔꯛꯑꯣ ꯁꯤꯁꯇꯔ" ꯍꯥꯏꯌꯦ꯫ ꯍꯣꯏ, ꯍꯣꯏ, ꯍꯣꯏ꯫ ꯑꯩꯈꯣꯏ ꯑꯗꯨꯝ ꯆꯥꯖꯔꯛꯀꯦ꯫ ꯁꯨꯃꯥꯏꯅ ꯀꯃꯦꯟ ꯄꯥꯕꯗ ꯏꯅꯦꯃꯣ ꯑꯗꯨꯝ ꯆꯥꯖꯔꯛꯀꯦ꯫ ꯅꯤꯇꯥ ꯄ꯭ꯔꯗꯛꯁꯟ ꯍꯥꯏ, "ꯃꯃꯥ ꯁꯤꯁ ꯌꯥꯝꯅ ꯍꯥꯎꯔꯅꯤꯀꯣ" ꯍꯥꯏ꯫ ꯏꯆꯥꯅꯨꯄꯤ ꯅꯤꯇꯥ ꯔꯤꯒꯨꯂꯔ ꯀꯃꯦꯟꯇꯔꯅꯦ, ꯑꯗꯣ ꯌꯥꯝ ꯅꯨꯡꯁꯤ꯫ ꯍꯣꯏ, ꯍꯣꯏ꯫ ꯑꯗꯒꯤ ꯂꯥꯡꯒꯣꯜꯖꯝ ꯁꯄꯅꯥ, "ꯋꯥꯎ, ꯃꯊꯦꯜꯁꯤꯗꯤ ꯐꯖꯅ ꯍꯥꯎꯔꯅꯤ ꯃꯃꯥ, ꯁꯤꯡꯖꯨꯁꯦ ꯎꯕꯗ ꯇꯤꯟ ꯌꯣꯠꯂꯦ" ꯍꯥꯏ꯫ ꯏꯆꯥꯗꯤ ꯃꯊꯦꯜ ꯐꯖ ꯐꯖꯕꯗꯤ ꯌꯥꯝ ꯇꯧꯕꯅꯦ, ꯑꯗꯨꯅ ꯑꯩꯈꯣꯏꯒꯤꯁꯨ ꯍꯥꯎꯅꯤꯒ ꯍꯥꯏꯕꯤꯔꯛꯄꯁꯦ ꯌꯥꯝ ꯅꯨꯡꯉꯥꯏ꯫ ꯑꯗꯒꯤ ꯅꯦꯛꯁꯇ ꯃꯉꯥꯜ ꯁꯔꯨꯡꯕꯝ, "ꯏꯇꯩꯃꯒ ꯃꯃꯥꯒ ꯍꯔꯥꯎ ꯍꯔꯥꯎ ꯅꯨꯡꯁꯤꯅꯅ ꯂꯩꯕ ꯎꯕꯗ ꯄꯨꯛꯅꯤꯡ ꯌꯥꯝ ꯅꯨꯡꯁꯤ꯫ ꯏꯇꯩꯃ ꯍꯣꯏ, ꯃꯃꯥ ꯍꯣꯏ ꯍꯔꯥꯎ ꯍꯔꯥꯎ ꯅꯨꯡꯁꯤꯅꯅ ꯅꯨꯡꯉꯥꯏꯅ ꯄꯨꯟꯁꯤ ꯅꯨꯡꯁꯥꯡꯅ ꯂꯩꯕ ꯑꯣꯏꯁꯅꯨ" ꯍꯥꯏ꯫ ꯌꯥꯝ ꯅꯨꯡꯁꯤꯌꯦ ꯏꯆꯥ ꯃꯉꯥꯜꯅ ꯁꯨꯃꯥꯏꯅꯒ ꯍꯥꯏꯕꯤꯔꯛꯄꯁꯦꯀꯣ꯫ ꯑꯩꯈꯣꯏ ꯑꯗꯨꯝ ꯅꯨꯡꯁꯤꯅꯅ ꯂꯩꯁꯦ, ꯑꯩꯈꯣꯏ ꯈꯨꯗꯤꯡꯃꯛ ꯏꯃꯨꯡ ꯃꯅꯨꯡꯁꯦ ꯅꯨꯡꯁꯤꯅꯅ ꯂꯩꯕꯁꯤꯅ ꯍꯦꯟꯅ ꯅꯨꯡꯉꯥꯏꯇ꯭ꯔꯅꯦꯀꯣ? ꯑꯗꯨ ꯌꯥꯝ ꯅꯨꯡꯁꯤ ꯁꯨꯃꯥꯏꯅꯒ ꯌꯥꯝꯅ ꯀꯃꯦꯟꯒ ꯅꯨꯡꯁꯤꯅ ꯏꯕꯤꯔꯛꯄꯁꯦ꯫ ꯃꯇꯨꯡꯗꯁꯨ ꯑꯗꯨꯝ ꯌꯦꯡꯕꯤꯌꯣ ꯑꯩꯈꯣꯏ ꯚꯤꯗꯤꯑꯣꯁꯦ, ꯑꯗꯨꯒ ꯀꯃꯦꯟ ꯅꯨꯡꯁꯤꯕ ꯑꯗꯨꯝ ꯇꯧꯕꯤꯔꯛꯑꯣ꯫ ꯇꯧꯕꯤꯔꯛꯑꯣ꯫ ꯅꯦꯛꯁꯇ ꯑꯁꯥꯔꯥꯅꯤ ꯂꯥꯏꯁ꯭ꯔꯝ, ꯅ꯭ꯌꯨ ꯁꯕꯁꯀ꯭ꯔꯥꯏꯕꯔ ꯃꯃꯥ ꯍꯥꯏ꯫ Thank you. Subscribe ꯇꯧꯕꯤꯔꯛꯄꯒꯤꯗꯃꯛꯇ ꯊꯥꯒꯠꯆꯔꯤ꯫ ꯅꯦꯛꯁꯅꯦ, ꯗꯤꯄꯥꯂꯤ꯫ ꯏꯇꯥꯁꯦ ꯌꯥꯝ ꯏꯃꯣꯁꯅꯦꯜ ꯑꯣꯏꯔꯦ꯫ ꯗꯤꯄꯥꯂꯤ ꯑꯩꯈꯣꯏ ꯏꯆꯥꯅꯨꯄꯤ ꯗꯤꯞꯇꯤ ꯁꯔꯥꯏꯁꯝꯒꯤ ꯃꯃꯥꯅꯦ꯫ ꯍꯣꯏ, ꯏꯇꯥ ꯏꯕꯥꯅꯤꯁꯦ ꯏꯇꯥ, ꯏꯇꯥ ꯍꯥꯏꯅ ꯑꯗꯨꯝ ꯀꯧꯅꯔꯦ꯫ ꯍꯣꯏ, ꯏꯇꯥ, ꯉꯥꯏꯍꯥꯛꯇꯪ ꯑꯩꯈꯣꯏꯒꯤ ꯆꯍꯤ ꯑꯃ ꯑꯩꯈꯣꯏꯒꯤ ꯅꯤꯉꯣꯜ ꯆꯥꯛꯀꯧꯕ ꯂꯦꯞꯄꯨꯕꯗꯣ, ꯑꯗꯩꯗꯨꯗ ꯀꯧꯔꯅꯤꯒ ꯍꯥꯏꯔꯛꯄꯗꯨꯗ ꯑꯩꯈꯣꯏꯒꯤ ꯅꯨꯡꯉꯥꯏꯕꯁꯨ ꯑꯋꯥꯕꯁꯨ ꯄꯤꯁꯦ ꯑꯗꯨꯝ ꯂꯣꯏꯅꯩ ꯍꯥꯏꯗꯨꯅꯤ, ꯅꯠꯇ꯭ꯔꯅꯦꯀꯣ? ꯑꯗꯨꯃꯥꯏꯅ ꯇꯧꯈꯤꯕꯅꯦ꯫ ꯑꯗꯣ ꯌꯥꯝ ꯀꯟꯅ ꯌꯥꯝꯅ ꯊꯤꯅ ꯀꯞꯈꯤꯕꯗꯤ ꯑꯣꯏꯗꯦ꯫ ꯃꯈꯥ ꯄꯥꯔꯛꯈꯤꯒꯦ, ꯌꯥꯝ ꯁꯥꯡꯉꯦꯕꯀꯣ꯫ ꯏꯇꯥꯁꯦ ꯌꯥꯝ ꯏꯃꯣꯁꯅꯦꯜ ꯑꯣꯏꯔꯦ꯫ ꯍꯣꯏ, ꯁꯤꯆꯨꯋꯦꯁꯟꯁꯤꯅꯅꯤ, ꯑꯗꯨꯕꯨ ꯌꯥꯝ ꯃꯥꯅꯦ, ꯃꯥꯅꯦ꯫ ꯌꯥꯡꯅ ꯃꯅꯤꯄꯨꯔꯗ ꯑꯣꯏꯔꯤꯕ ꯁꯤꯆꯨꯋꯦꯁꯟꯁꯦ ꯐꯕ ꯑꯣꯏꯔꯁꯅꯨ꯫ ꯑꯣꯏꯔꯁꯅꯨ꯫ ꯏꯇꯥꯅ ꯍꯥꯏꯔꯤꯕ ꯋꯥꯐꯝꯁꯦ ꯌꯥꯝ ꯆꯨꯝꯃꯤ, ꯃꯌꯥꯝꯗ ꯁꯣ ꯇꯧꯖꯕ ꯅꯠꯇꯦ꯫ ꯊꯥꯒꯠꯆꯔꯤ꯫ ꯏꯁꯥꯒꯤ ꯃꯦꯃꯣꯔꯤ ꯑꯣꯏꯅ ꯂꯩꯍꯧꯅꯕ ꯇꯧꯖꯕꯅꯤ꯫ ꯃꯥꯅꯦ, ꯃꯥꯅꯦ꯫ ꯑꯈꯪꯕꯅꯗꯤ ꯑꯗꯨꯝ ꯈꯪꯕꯅꯤ ꯏꯇꯥ꯫ ꯍꯥꯟꯅꯒꯤ ꯃꯇꯝꯗꯣ ꯅꯠꯇ꯭ꯔꯦ, ꯍꯧꯖꯤꯛꯇꯤ ꯃꯦꯃꯣꯔꯤ ꯊꯝꯍꯧꯗꯕ ꯌꯥꯗꯦ, ꯌꯥꯝ ꯗꯔꯀꯥꯔ ꯇꯥꯏ꯫ ꯃꯥꯅꯦ, ꯃꯥꯅꯦ꯫ ꯏꯁꯥ ꯏꯁꯥꯅ ꯄꯥꯝꯖꯕ ꯅꯨꯡꯉꯥꯏ ꯅꯨꯡꯉꯥꯏꯕ ꯚꯤꯗꯤꯑꯣ ꯌꯥꯝ ꯍꯥꯞꯄꯨ ꯏꯇꯥ ꯍꯥꯏ꯫ ꯍꯣꯏ, ꯑꯗꯨꯅꯦ ꯑꯩꯈꯣꯏꯅ ꯁꯨꯝ ꯁꯨꯃꯥꯏꯅ ꯚꯤꯗꯤꯑꯣꯒ ꯇꯧꯔꯤꯁꯦꯀꯣ, ꯁꯨꯝ ꯍꯌꯦꯡ ꯃꯦꯃꯣꯔꯤ ꯑꯣꯏꯅꯕ ꯑꯩꯈꯣꯏꯅ ꯅꯨꯡꯁꯤꯕ ꯏꯃꯥ ꯏꯄꯥ ꯂꯣꯏꯅꯔꯛꯄ, ꯏꯄꯨ ꯏꯕꯦꯟ ꯂꯣꯏꯅꯔꯛꯄꯁꯤꯡꯗꯣ ꯑꯩꯈꯣꯏ ꯉꯁꯤ ꯀꯔꯤꯒꯨꯝꯕꯤ ꯑꯝꯇ ꯎꯕ ꯐꯪꯗꯦ, ꯅꯤꯡꯁꯤꯡꯕ ꯈꯛꯇꯅꯦ꯫ ꯑꯗꯣ ꯍꯧꯖꯤꯛꯇꯤ ꯁꯨꯃꯥꯏꯅ ꯚꯤꯗꯤꯑꯣ ꯑꯣꯏꯅ ꯊꯝꯍꯧꯕ ꯌꯥꯔꯦ꯫ ꯑꯗꯨꯅ ꯌꯨꯇꯨꯕ ꯊꯣꯛꯂꯛꯄꯁꯦ ꯑꯩꯈꯣꯏ ꯌꯥꯝ ꯅꯨꯡꯉꯥꯏꯌꯦ, ꯁꯨꯃꯥꯏꯅ ꯃꯦꯃꯣꯔꯤ ꯈꯔ ꯊꯝꯍꯧꯅꯕ꯫ ꯑꯗꯩꯗꯤ ꯃꯦꯃꯣꯔꯤ ꯐꯨꯜ ꯑꯣꯏꯕꯁꯨ ꯂꯩꯇ꯭ꯔꯦ, ꯔꯦꯀꯣꯔꯠ ꯑꯃꯁꯨ ꯂꯩꯍꯧꯔꯦ꯫ ꯃꯥꯅꯤ꯫ ꯐꯣꯟꯗꯪ ꯃꯥꯡꯍꯟꯗ꯭ꯔ ꯂꯣꯏꯔꯦ꯫ ꯅꯤꯄꯥꯂꯤ ꯑꯗꯨꯁꯨ ꯅꯝꯕꯔ ꯈꯪꯉꯗꯤ ꯌꯥꯅꯤꯅꯦ꯫ ꯑꯃꯨꯛ ꯍꯥꯏꯔꯦ꯫ ꯑꯦꯗꯚꯥꯟꯁ ꯍꯦꯄꯤ ꯅ꯭ꯌꯨ ꯌꯔ ꯏꯇꯥ ꯃꯌꯥꯝ ꯄꯨꯝꯅꯃꯛꯄꯨ 1K ꯐꯥꯕꯩ congratulation. Thank you, thank you. ꯑꯩꯈꯣꯏ 1K ꯌꯧꯕꯁꯦ ꯑꯁꯨꯛꯀꯤ ꯃꯇꯤꯛ ꯅꯨꯡꯉꯥꯏꯌꯦꯕꯀꯣ꯫ ꯑꯩꯈꯣꯏ ꯊꯥꯖꯗꯕꯗꯣ ꯑꯗꯨꯝ ꯁꯨꯃꯥꯏꯅ ꯇꯧꯅꯦꯕ꯫ ꯑꯗꯣ ꯑꯩꯈꯣꯏꯒꯤ ꯁꯕꯁꯀ꯭ꯔꯥꯏꯕꯔꯁꯤꯡꯅ ꯑꯩꯈꯣꯏꯕꯨ ꯅꯨꯡꯁꯤꯕꯤꯗꯅꯀꯣ ꯇꯧꯕꯤꯔꯕꯒꯤꯗꯃꯛꯇ ꯃꯌꯥꯝꯕꯨ ꯌꯥꯝ ꯊꯥꯒꯠꯆꯩ꯫ ꯌꯥꯝ ꯅꯨꯡꯉꯥꯏ ꯅꯨꯃꯤꯠꯇꯣ꯫ 1K ꯌꯧꯕ ꯅꯨꯃꯤꯠꯇꯣ ꯑꯩꯅ ꯗ꯭ꯌꯨꯇꯤꯗ ꯂꯩꯕ, ꯊꯕꯛꯁꯦ ꯈꯨꯠꯆꯤꯟ ꯑꯃ ꯇꯧꯕ꯫ ꯑꯩꯈꯣꯏ ꯁꯥꯏꯅ ꯅꯥꯏꯠ ꯗ꯭ꯌꯨꯇꯤꯀꯣ꯫ ꯃꯥꯁꯨ 940ꯒ ꯌꯧꯔꯛꯄꯁꯤꯗ ꯑꯗꯨꯝ ꯉꯥꯏꯔ ꯂꯩꯔꯕꯅꯦꯕ꯫ ꯑꯗꯨꯒ ꯑꯗꯨꯒꯤ ꯍꯔꯥꯎꯕꯒꯤ ꯃꯤꯀꯨꯞꯇꯣ ꯚꯤꯗꯤꯑꯣ ꯅꯝꯍꯧꯗ꯭ꯔꯦꯕ꯫ ꯑꯩꯅ ꯗ꯭ꯌꯨꯇꯤꯗ ꯂꯩꯔꯦ꯫ ꯑꯗꯨꯒꯤ ꯍꯔꯥꯎꯕꯒꯤ ꯃꯤꯀꯨꯞꯇꯣ ꯑꯩꯁꯦꯀꯣ ꯚꯤꯗꯤꯑꯣꯗꯤ ꯅꯝꯗꯤ ꯅꯝꯃꯦꯕꯀꯣ, ꯑꯗ ꯏꯃꯧ ꯅꯨꯄꯤ ꯌꯥꯎꯗꯕꯅꯤꯅ ꯑꯩꯉꯣꯟꯗ ꯃꯄꯨꯡ ꯐꯥꯗꯕꯅꯤꯅꯀꯣ ꯑꯩꯅ ꯂꯣꯏ ꯗꯤꯂꯦꯠ ꯇꯧꯊꯣꯛꯈ꯭ꯔꯦꯕ꯫ ꯑꯩꯅ ꯍꯔꯥꯎꯃꯟꯈꯤꯗꯅ ꯑꯩꯁꯦ ꯚꯤꯗꯤꯑꯣꯗꯤ ꯅꯝꯃꯦ, ꯅꯝꯕ ꯄꯥꯝꯖꯕ ꯃꯤ ꯑꯣꯏꯕꯅꯤꯅꯀꯣ ꯅꯝꯗꯤ ꯅꯝꯃꯦꯕ ꯑꯩꯁꯦ꯫ ꯑꯗꯣ ꯃꯥ ꯌꯥꯎꯗꯕꯗꯨꯗ ꯑꯩꯁꯦ ꯑꯩꯈꯣꯏꯒꯤ ꯀꯩ ꯍꯥꯏꯅꯤ, ꯊꯕꯛ ꯑꯃ ꯇꯧꯕꯗ ꯏꯅꯦ ꯏꯃꯧ ꯑꯗꯨꯝ ꯇꯥꯊꯣꯛ ꯇꯥꯁꯤꯟ ꯇꯧꯅꯕꯅꯤꯅꯀꯣ, ꯃꯥ ꯌꯥꯎꯗꯕꯗ ꯑꯩ ꯄꯨꯡꯍꯥꯡ ꯍꯥꯡꯖꯕꯗꯣ꯫ ꯗꯤꯂꯦꯠ ꯇꯧꯔꯝꯗ꯭ꯔꯗꯤ ꯃꯇꯦꯛꯁꯦ ꯃꯔꯥꯏ ꯑꯗꯨꯝ ꯅꯞꯁꯤꯟꯈꯤ ꯌꯥꯕꯅꯤ꯫ ꯇꯧꯊꯣꯛꯈ꯭ꯔꯦ꯫ ꯑꯩ ꯏꯃꯧ ꯌꯥꯎꯗꯕꯗꯣ ꯑꯩ ꯅꯨꯡꯉꯥꯏꯖꯗꯕ, ꯍꯔꯥꯎꯃꯤꯟꯅꯕꯗꯣ꯫ ꯕ꯭ꯔꯦꯛꯐꯥꯁꯄꯨ ꯆꯥꯕ ꯁꯪꯗꯕꯅꯤ ꯅꯨꯃꯤꯠꯇꯣ ꯑꯩ ꯊꯕꯛ ꯌꯥꯝ ꯆꯤꯟꯈꯤꯕ꯫ ꯑꯩꯅ ꯌꯣꯡꯆꯥꯛ ꯃꯔꯨꯁꯦ ꯀꯗꯣꯝꯗꯩꯅꯣ ꯑꯩꯕꯨ ꯂꯧꯊꯕ ꯌꯥꯔꯦ? ꯅꯪ ꯅꯄꯥꯏ ꯎꯁꯤꯜꯂꯛꯏꯔꯣ ꯁꯤꯕꯣ? ꯑꯩꯉꯣꯟꯗ ꯌꯥꯎꯔꯛꯏꯔꯣ? ꯀꯦꯃꯦꯔꯥꯅ ꯄ꯭ꯔꯨꯐꯅꯦ꯫ ꯑꯩ ꯀꯩꯝ ꯍꯥꯞꯇꯦ꯫ ꯍꯥꯄꯛꯀꯦ꯫ ꯌꯣꯡꯆꯥꯛ ꯃꯔꯨꯁꯦ ꯑꯩꯉꯣꯟꯗ ꯌꯥꯝ ꯌꯥꯎꯋꯦ꯫ ꯑꯁ, ꯑꯩ ꯉꯁꯤ ꯆꯥꯛꯁꯦ ꯑꯣꯛꯀꯗ ꯃꯥꯟꯗꯦ, ꯌꯥꯝ ꯄꯦꯟꯗꯤꯌꯦ꯫ ꯏꯟꯖꯥꯡ ꯍꯥꯎꯔꯀꯥꯟꯗ ꯆꯥꯛ ꯈꯤꯇꯪꯈꯛ ꯑꯣꯏ ꯂꯩꯔꯝꯃꯦ꯫ ꯀꯥꯝꯃꯒꯦꯁꯤꯔꯥ ꯈꯤꯇꯪ? ꯀꯨꯀꯔ ꯃꯆꯥꯗ꯫ ꯆꯥꯛꯇꯣ ꯑꯍꯥꯟꯕ ꯆꯥꯕꯅ ꯈꯔ ꯍꯦꯟꯖꯟꯈꯤꯕ ꯍꯥꯏꯇꯥꯔꯦ꯫ ꯑꯗꯣ ꯑꯩ ꯈꯪꯗꯦ, ꯀꯥꯝꯃꯒ ꯆꯥꯁꯤꯔꯥ ꯀꯃꯥꯏꯅ ꯇꯧꯁꯤꯒꯦ? ꯈꯪꯗꯦ꯫ ꯃꯌꯥꯝ ꯆꯥꯝꯗ ꯀꯥꯝꯃꯨꯒꯦ, ꯑꯣꯠꯂꯣꯏꯌꯦ ꯁꯤꯗꯤ꯫ ꯑꯗꯣ ꯃꯌꯥꯝꯁꯦ ꯈꯔ ꯆꯪꯁꯤꯜꯂꯛꯑꯣ꯫ ꯑꯩ ꯁꯦꯝꯒꯦ꯫ ꯃꯌꯥꯝ, ꯇꯨ꯫ ꯆꯥꯛꯁꯦ ꯑꯣꯛꯇꯧ ꯃꯥꯟꯗꯦꯅ ꯑꯃꯨꯛ ꯀꯥꯝꯃꯤꯕ꯫ ꯁꯤ ꯊꯝꯖꯜꯂꯣ ꯌꯥꯔꯅꯤ꯫ ꯆꯥꯛ ꯀꯥꯝꯕ ꯂꯣꯏꯔꯦ, ꯃꯌꯥꯝ ꯄꯨꯊꯣꯔꯛꯑꯦ꯫ ꯍꯧꯖꯤꯛ ꯍꯥꯞꯊꯔꯛꯑꯅꯤ꯫ ꯑꯩꯈꯣꯏꯁꯦ ꯐꯣꯟꯗꯣ ꯑꯃ ꯈꯤꯇꯪ ꯊꯣꯛꯑꯣ꯫ ꯑꯩꯈꯣꯏꯁꯦ ꯉꯁꯤꯗꯤ ꯍꯤꯟꯖꯥꯡꯁꯦꯀꯣ, ꯅꯍꯥꯟꯈꯩ ꯍꯥꯎꯋꯤ ꯍꯥꯎꯇꯦꯗꯤ ꯈꯪꯗꯦ, ꯉꯁꯤꯗꯤ ꯂꯧꯊꯣꯛꯀꯦ, ꯉꯥꯛꯇꯪ ꯊꯝꯃꯣ, ꯀꯨꯀꯔ ꯊꯝꯒꯦ꯫ ꯆꯥꯊꯔꯒꯦ ꯉꯁꯤꯗꯤ ꯍꯦꯛꯇ꯫ ꯍꯦꯛꯇ ꯑꯣꯛꯀꯗ꯭ꯔꯣ? ꯑꯣꯏꯔꯣ? ꯌꯥꯔꯅꯤ, ꯌꯥꯔꯅꯤ꯫ ꯑꯣꯛꯇ꯭ꯔꯒ ꯑꯃꯨꯛ ꯍꯥꯞꯄꯁꯨ ꯌꯥꯏ꯫ ꯑꯣꯈꯥꯏ ꯊꯝꯒꯦ꯫ ꯍꯥꯞꯄꯨ ꯀꯩꯅꯣ, ꯍꯥꯞꯄꯨ꯫ ꯌꯦꯡꯉꯁꯤ꯫ ꯌꯥꯔꯦ꯫ ꯃꯥ ꯏꯪꯉꯤꯌꯦ, ꯁꯟꯗꯣꯛꯏꯗꯣ ꯀꯩꯒꯤꯅꯣ? ꯂꯥꯏꯕꯛ ꯌꯦꯡꯉꯁꯤ꯫ ꯏꯪꯉꯤꯌꯦ, ꯃꯥ ꯁꯟꯗꯣꯛꯀꯅꯣ꯫ ꯁꯦ, ꯁꯦ꯫ ꯍꯦꯛꯇ ꯆꯥꯊꯔꯒꯦ ꯉꯁꯤꯗꯤ꯫ ꯀꯦꯖꯤ 1 ꯍꯦꯟꯒꯠꯂꯛꯀꯅꯤ꯫ ꯃꯌꯥꯝ, ꯉꯁꯤꯅ ꯑꯍꯥꯟꯕꯅꯦ ꯆꯥꯛꯀ ꯀꯥꯝꯈꯠꯂꯒ ꯑꯃꯨꯛ ꯆꯥꯔꯤꯁꯦ ꯁꯤꯅ꯫ ꯍꯥꯎꯔꯅꯤꯍꯦ, ꯁꯤꯗꯤ ꯅꯤꯡꯊꯝꯊꯥ ꯑꯁꯦꯡꯕꯅꯦ꯫ ꯅꯍꯥꯟꯈꯩꯁꯨ ꯍꯥꯎꯋꯦꯕꯀꯣ꯫ ꯑꯁ, ꯃꯃꯤꯡꯒꯁꯦ ꯇꯕꯛ ꯀꯥꯏꯖꯣ꯫ ꯅꯍꯥꯟꯈꯩꯁꯨ ꯍꯥꯎꯋꯦꯕꯀꯣ, ꯑꯗꯣ ꯑꯁ, ꯉꯁꯤꯁꯤꯅ ꯈꯪꯗꯦ, ꯆꯝꯐꯨꯠꯁꯦ ꯏꯔꯣꯝꯕ ꯉꯥꯏꯍꯥꯛꯇꯪ ꯂꯣꯏꯔꯒ ꯁꯥꯍꯟꯒꯦ꯫ ꯆꯝꯐꯨꯠꯁꯦ ꯉꯥꯏꯍꯥꯛꯇꯪ ꯁꯥꯍꯟꯒꯦ꯫ ꯃꯥꯏ ꯆꯝꯐꯨꯠ ꯑꯩ ꯂꯣꯏꯔꯦ꯫ ꯃꯥꯅꯦ꯫ ꯆꯝꯐꯨꯠ ꯌꯦꯡꯒꯦ꯫ ꯑꯝꯇ ꯆꯥꯈꯤꯒꯦ, ꯑꯗꯨꯒ ꯄꯥꯔꯛꯑꯒꯦ꯫ ꯆꯥꯛ ꯑꯁꯥꯕꯁꯨ ꯂꯣꯏ ꯏꯪꯈ꯭ꯔꯦ, ꯐꯔꯦꯅꯦ꯫ ꯑꯏꯪꯕꯁꯨ ꯂꯣꯏ ꯏꯪꯈ꯭ꯔꯦ, ꯐꯔꯦꯅꯦ ꯁꯤꯗꯤ꯫ ꯀꯩꯅꯣ ꯑꯩ ꯉꯥꯡꯉꯤꯁꯤꯕꯣ? ꯑꯏꯪꯕꯁꯨ ꯂꯣꯏ ꯁꯥꯈ꯭ꯔꯦ, ꯐꯔꯦꯅꯦ꯫ ꯏꯉꯥꯎ ꯉꯥꯎꯔꯦ ꯌꯣꯡꯆꯥꯛ ꯃꯔꯨꯁꯤ ꯎꯕꯗ꯫ ꯇꯨ ꯃꯌꯥꯝ꯫ ꯇꯨ꯫ ꯄꯥꯝꯃꯨꯗꯅ ꯇꯪꯈꯥꯏ ꯇꯪꯈꯥꯏꯒ ꯆꯤꯛꯏꯅꯦ꯫ ꯌꯣꯡꯆꯥꯛ ꯃꯔꯨꯁꯦ ꯑꯩꯉꯣꯟꯗ ꯀꯩꯅꯣ ꯇꯧꯔꯦ꯫ ꯌꯥꯝ ꯌꯥꯎꯋꯦ꯫ ꯌꯣꯡꯆꯥꯛ ꯃꯔꯨꯁꯦ ꯑꯩꯉꯣꯟꯗ ꯕ꯭ꯂꯦꯛꯃꯦꯜ ꯇꯧꯔꯦ, ꯍꯥꯞꯆꯜꯂꯛꯑꯦ ꯑꯩꯉꯣꯟꯗ, ꯑꯩ ꯈꯪꯉꯦ꯫ ꯍꯥꯞꯇꯦ, ꯎꯔ ꯀꯦꯃꯦꯔꯥꯗ ꯆꯥꯛꯀꯦꯅꯦ꯫ ꯑꯩ ꯄꯨꯈꯝꯁꯦ ꯁꯤꯠ ꯅꯥꯟ ꯊꯝꯃꯝꯃꯦ꯫ ꯉꯥ ꯆꯥꯕ ꯍꯧꯗ꯭ꯔꯤꯕꯀꯣ, ꯃꯆꯦꯠ ꯈꯛꯇꯪ ꯁꯦꯠ ꯍꯧꯗ ꯉꯥꯏꯔꯤꯕꯀꯣ꯫ ꯄꯨꯈꯝꯁꯦ ꯁꯤꯠ ꯅꯥꯟ ꯊꯝꯃꯗꯤ ꯌꯣꯡꯆꯥꯛ ꯃꯔꯨ ꯑꯅꯤ ꯌꯥꯎꯔꯝꯃꯤꯁꯦ ꯁꯤ ꯀꯦꯃꯦꯔꯥꯅ ꯁꯥꯈꯤ ꯅꯠꯇꯦ꯫ ꯉꯁꯥꯏ ꯑꯩꯅ ꯍꯥꯞꯈꯤꯗꯨꯗꯤ ꯑꯗꯨꯗꯤ꯫ ꯍꯥꯎꯋꯦ꯫ ꯁꯥꯊꯤꯅ ꯍꯥꯎꯋꯦ꯫ ꯂꯣꯝꯕꯒꯤ ꯃꯅꯝꯒ ꯇꯧꯔꯒꯀꯣ꯫ ꯅꯍꯥꯟꯈꯩ ꯁꯨꯃꯥꯏꯅ ꯍꯥꯎꯋꯦ ꯍꯥꯎꯋꯦꯒꯁꯦ ꯀꯌꯥ ꯍꯥꯏꯗꯕꯅꯦ, ꯁꯤꯗꯤ ꯌꯥꯝ ꯑꯁꯦꯡꯕꯩ ꯍꯥꯎꯋꯦ꯫ ꯍꯥꯏꯖꯤꯟꯅꯕ ꯅꯠꯇꯦ ꯃꯌꯥꯝ꯫ ꯆꯥꯛ ꯊꯣꯡꯉꯒ ꯆꯥꯏꯁꯦ ꯁꯤꯁꯤꯅ ꯁꯥꯈꯤꯅꯤ ꯍꯥꯞꯊꯔꯒ꯫ ꯀꯃꯦꯟ ꯄꯥꯕ ꯑꯃꯨꯛ ꯀꯥꯎꯅꯤ꯫ ꯅꯦꯛꯁꯇ, ꯄ꯭ꯔꯤꯇꯤ ꯕꯣꯔꯣ ꯂꯥꯏꯐꯁ꯭ꯇꯥꯏꯜ ꯕ꯭ꯂꯣꯒ꯫ New friend, very nice video. Thank you, thank you, thank you. Keep supporting. ꯀꯩꯒꯤꯅꯣ ꯁꯤꯁꯦ, ꯀꯩꯅꯣ ꯃꯥꯜꯂꯦꯕ, ꯑꯁꯥꯝꯒꯤ, ꯑꯁꯥꯝꯒꯤ ꯃꯥꯜꯂꯦ꯫ ꯅꯤꯇꯥ ꯄ꯭ꯔꯗꯛꯁꯟ ꯁꯤꯡꯖꯨꯁꯦ ꯍꯥꯎꯅꯤꯌꯦ ꯍꯥꯏꯌꯦ꯫ ꯍꯥꯎꯋꯦ, ꯍꯥꯎꯋꯦ꯫ ꯁꯤꯡꯖꯨ ꯄꯥꯝꯕ ꯃꯤꯅ ꯁꯨꯕꯅꯤꯅ ꯍꯥꯎꯋꯦ꯫ ꯉꯁꯤꯗꯤ ꯁꯤꯡꯖꯨ ꯌꯥꯎꯗ꯭ꯔꯦ꯫ ꯉꯁꯤꯗꯤ ꯌꯥꯎꯗ꯭ꯔꯦ꯫ ꯗꯤꯞꯇꯤ ꯁ꯭ꯋꯥꯏꯁ, congratulations for 1K, ꯃꯃꯥ꯫ Thank you, thank you. ꯏꯆꯥꯈꯩ ꯃꯌꯥꯝꯅ ꯁꯞꯄꯣꯔꯠ ꯇꯧꯕꯤꯕꯒꯤꯅꯦ ꯑꯩꯈꯣꯏꯅ 1K ꯌꯧꯕ ꯉꯝꯖꯔꯤꯁꯦ꯫ ꯃꯥꯅꯤ꯫ ꯂꯥꯏꯒꯨꯔꯨ, ꯅꯍꯥꯟꯈꯩ ꯑꯩꯅ ꯃꯃꯥꯒꯤ ꯄꯛꯆꯩꯗ ꯍꯥꯏꯕꯗꯣ ꯉꯁꯤꯗꯤ ꯄꯛꯇꯕ ꯑꯃꯗꯤ ꯌꯥꯎꯔꯝꯃꯦ꯫ ꯀꯞꯄ ꯌꯥꯝ ꯄꯛꯆꯗꯦ꯫ ꯁꯨꯡꯀꯞ ꯀꯞꯀꯅꯨ, ꯅꯣꯛꯇꯅꯗ ꯂꯩꯕ ꯄꯨꯟꯁꯤ ꯑꯣꯏꯕꯤꯌꯨ ꯍꯥꯏ꯫ ꯍꯣꯏ, ꯍꯣꯏ, ꯑꯣꯏꯖꯒꯦ, ꯑꯣꯏꯖꯒꯦ꯫ ꯅꯣꯛꯇꯅꯗ ꯂꯩꯕ ꯄꯨꯟꯁꯤ ꯑꯣꯏꯖꯒꯦ꯫ ꯅꯍꯥꯟꯋꯥꯏ ꯏꯆꯥ ꯄꯤꯛꯏꯉꯩꯗꯗꯤ ꯈꯔ ꯀꯩꯅꯣ ꯇꯧꯋꯦ, ꯑꯗꯨ ꯑꯣꯏꯔꯒꯁꯨ ꯏꯆꯥ ꯆꯥꯎꯔꯛꯑꯀꯥꯟꯗꯗꯤ ꯅꯣꯛꯄ ꯇꯥꯕꯅꯤ, ꯅꯠꯇ꯭ꯔꯅꯦꯀꯣ? ꯃꯌꯥꯝꯁꯨ ꯏꯆꯥ ꯆꯥꯎꯔꯛꯑꯀꯥꯟꯗ ꯏꯆꯥꯒꯤ ꯅꯨꯡꯁꯤꯅꯅ ꯏꯆꯥ ꯏꯃꯧꯗꯣ ꯂꯩꯃꯤꯟꯅꯔꯒ ꯀꯣ, ꯅꯣꯛꯅ ꯅꯣꯛꯅ ꯂꯩꯕ ꯄꯨꯟꯁꯤ ꯑꯣꯏꯕꯤꯌꯣ꯫ ꯑꯗꯨꯃꯥꯏꯅ ꯏꯆꯥ ꯂꯥꯏꯒꯨꯔꯨꯕꯨ ꯑꯩꯅ ꯊꯥꯒꯠꯆꯔꯤ꯫ ꯑꯦꯟ ꯀꯩꯅꯣ ꯇꯧꯔꯦ, ꯀꯞꯄꯣꯏ, ꯃꯃꯥꯁꯨ ꯀꯞꯄꯣꯏ꯫ ꯅꯦꯛꯁ꯫ ꯅꯦꯛꯁ, ꯃꯔꯨꯝ ꯊꯝꯍꯟꯖꯈꯤꯒꯦ꯫ ꯑꯩꯁꯨ ꯆꯝꯐꯨꯠꯁꯦ ꯑꯝꯇ ꯍꯨꯛꯆꯟꯈꯤꯒꯦ꯫ ꯅꯦꯛꯁꯇ ꯔꯤꯇꯥ ꯑꯉꯣꯝ, "ꯍꯥꯎꯔꯅꯤ ꯃꯃꯥ" ꯍꯥꯏ꯫ ꯋꯥꯎ, ꯍꯥꯎꯔꯅꯤ ꯃꯃꯥ꯫ ꯔꯤꯇꯥꯁꯨ ꯍꯤꯡꯒꯣꯜ ꯌꯥꯝ ꯀꯣꯏꯕꯅꯦ, ꯃꯥꯁꯨ ꯍꯪꯒꯥꯝꯒ ꯌꯥꯝ ꯊꯥꯕꯅꯦ꯫ ꯍꯪꯒꯥꯝ ꯃꯈꯣꯛꯁꯨ ꯑꯗꯨꯝ ꯀꯜꯂꯤꯀꯣ? ꯑꯗꯨꯏꯁꯨ ꯑꯩꯗꯤ ꯌꯣꯠꯁꯟꯈ꯭ꯔꯦ ꯀꯟ ꯀꯟꯅ꯫ ꯉꯥ ꯆꯥꯕꯒ ꯀꯥꯎꯔꯦꯗ꯫ ꯅꯦꯛꯁ꯫ ꯉꯥ ꯆꯥꯕ ꯀꯥꯎꯔꯦ꯫ ꯗꯤꯞꯇꯤꯅ ꯍꯥꯏꯔꯤꯌꯦ, "ꯃꯤꯃꯤ ꯁꯤꯡꯖꯨꯁꯦ ꯎꯕꯗ ꯍꯦꯛ ꯇꯤꯟ ꯌꯣꯠꯂꯦꯍꯦ꯫ ꯑꯩꯁꯨ ꯌꯥꯝ ꯄꯥꯝꯃꯦ, ꯁꯤꯡꯖꯨꯕꯨ ꯌꯥꯎꯔꯗꯤ ꯑꯇꯩ ꯀꯩꯝ ꯃꯊꯧ ꯇꯥꯗꯦ꯫ ꯃꯃꯥꯒ ꯆꯤꯆꯦꯒ ꯄꯨꯟꯅ ꯆꯥꯛ ꯆꯥꯃꯤꯟꯅꯕꯁꯦ ꯎꯕꯗ ꯅꯨꯡꯁꯤꯈ꯭ꯔꯦ꯫ ꯀꯞꯀꯅꯨ ꯃꯃꯥ, ꯅꯨꯡꯉꯥꯏꯇꯦ, ꯆꯥꯛ ꯆꯥꯕ ꯐꯠꯇꯦ ꯍꯥꯏꯅꯕꯅꯤ꯫" ꯀꯞꯄꯣꯏꯗ, ꯀꯞꯄꯣꯏꯗ꯫ ꯅꯨꯃꯤꯠꯇꯨꯒꯤꯗꯤ ꯈꯤꯇꯪ ꯀꯩꯅꯣ ꯇꯧꯔꯨꯕꯒꯤ ꯋꯥꯅꯦꯕꯀꯣ꯫ ꯀꯞꯄꯣꯏ, ꯀꯞꯄꯣꯏ꯫ ꯀꯩꯗꯧꯕꯩ ꯀꯞꯇꯣꯏꯅꯣ? ꯑꯩꯅ ꯃꯤꯃꯤ ꯁꯤꯡꯖꯨꯁꯨ ꯑꯗꯨꯝ ꯍꯥꯎꯕꯅꯦ꯫ ꯑꯩꯅ ꯍꯟꯗꯛꯀꯤ ꯆꯥꯛꯀꯧꯕꯒꯤ ꯃꯇꯥꯡꯗ ꯋꯥ ꯈꯤꯇ ꯍꯥꯏꯕꯤꯌꯨ, ꯃꯣꯠ ꯈꯤꯇ ꯐꯣꯡꯗꯣꯛꯄꯤꯌꯨꯗꯅ ꯍꯦꯛ ꯍꯥꯏꯔꯨꯕꯀꯣ꯫ ꯅꯣꯛꯅ ꯅꯣꯛꯅ ꯆꯥꯛ ꯆꯥꯔꯝꯕꯗꯣ ꯀꯞꯊꯔꯛꯏꯅꯦꯃꯤ꯫ ꯑꯩꯅ ꯚꯤꯗꯤꯑꯣ ꯀꯠ ꯇꯧꯕꯩ ꯈꯪꯗ꯭ꯔꯕꯅꯤ꯫ ꯆꯥꯔꯝꯕꯗꯣ ꯀꯞꯊꯔꯛꯏꯅꯦ꯫ ꯋꯥ ꯉꯥꯡꯕ ꯉꯝꯈꯤꯗꯕꯩ ꯋꯥꯅꯤꯗ꯫ ꯏꯃꯣꯁꯅꯦꯜ ꯇꯛ ꯂꯥꯎ ꯑꯣꯏꯁꯜꯂꯛꯑꯦ꯫ ꯀꯩꯒꯤꯅꯣ ꯑꯗꯨꯕꯣ? ꯃꯌꯥꯝ ꯍꯥꯏꯕꯤꯔꯝꯃꯨꯅꯦ, ꯏꯃꯣꯁꯅꯦꯜ ꯂꯥꯛꯏꯗꯣ꯫ ꯏꯃꯥ ꯂꯩꯕꯥꯛꯄꯨ ꯅꯨꯡꯁꯤꯕꯒꯤ, ꯀꯪꯂꯩꯄꯥꯛꯄꯨ ꯅꯨꯡꯁꯤꯕꯒꯤꯅꯤ ꯀꯩꯅꯣ꯫ ꯃꯌꯥꯝꯅ ꯍꯥꯏꯔꯤ ꯀꯥꯟꯗ ꯑꯩꯅ ꯑꯗꯨꯒ ꯂꯩꯅꯥ ꯈꯨꯃꯟ, ꯃꯃꯥ ꯌꯥꯝ ꯅꯨꯡꯁꯤꯌꯦ ꯍꯥꯏ꯫ Thank you, ꯏꯆꯥꯅ ꯅꯨꯡꯁꯤꯕꯤꯕꯒꯤ꯫ ꯃꯃꯥꯅꯁꯨ ꯅꯨꯡꯁꯤꯖꯩ, ꯁꯛꯇꯤ ꯎꯗ꯭ꯔꯤ ꯍꯥꯏꯕꯕꯨ ꯅꯨꯡꯁꯤ ꯍꯥꯏꯕ ꯋꯥꯍꯩꯁꯦ ꯍꯦꯛ ꯄꯜꯂꯛꯄꯗꯀꯣ ꯌꯥꯝ ꯅꯨꯡꯁꯤꯖꯩꯌꯦ꯫ ꯃꯤꯁꯇꯔ ꯑꯟꯖꯨ, ꯂꯚ ꯍꯥꯏ꯫ ꯂꯚ꯫ ꯅꯨꯡꯁꯤ꯫ ꯉꯥꯁꯨ ꯌꯥꯝ ꯂꯩꯔꯤ꯫ ꯏꯔꯣꯝꯕꯁꯨ ꯂꯩꯔꯤ꯫ ꯆꯥꯛꯁꯦ ꯈꯤꯇꯪ ꯉꯥꯏꯔꯦ꯫ ꯉꯝꯁꯟꯃꯤꯟꯅꯔꯁꯦ ꯉꯁꯤꯗꯤ꯫ 1K ꯌꯧꯕꯒꯤ ꯍꯔꯥꯎꯕ ꯑꯣꯏꯅ ꯉꯁꯤ ꯆꯥꯛ ꯇꯞꯅ ꯆꯥꯊꯒꯦ꯫ ꯃꯌꯥꯝ ꯉꯁꯤꯗꯤ ꯍꯦꯛꯇ ꯅꯩꯁꯜꯂꯒꯦꯀꯣ꯫ ꯆꯥꯛ ꯈꯤꯇꯪ ꯉꯥꯏꯔꯦ, ꯍꯥꯞꯊꯔꯒꯦ꯫ ꯉꯥ ꯊꯣꯡꯕꯕꯨꯗꯤ ꯏꯔꯣꯝꯕꯁꯤꯅ ꯍꯦꯟꯅ ꯅꯩꯈ꯭ꯔꯦꯅꯦꯀꯣ꯫ ꯅꯥꯀꯟ ꯑꯃ ꯌꯦꯠ ꯍꯦꯛꯇ ꯄꯥꯏꯔꯒꯦ, ꯆꯥꯛꯁꯦ꯫ ꯄꯥꯏꯔꯣ, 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 ꯄꯥꯏꯔꯣ꯫ ꯃꯥꯏꯔꯦꯟꯁꯦ ꯆꯥꯅꯤꯡꯉꯤꯕꯣ? ꯌꯥꯎꯗ꯭ꯔꯦ, ꯈꯨꯠꯅ ꯀꯣꯠꯆꯔꯒꯦꯀꯣ ꯃꯌꯥꯝ꯫ ꯀꯣꯠꯂꯣ, ꯀꯣꯠꯂꯣ꯫ ꯌꯥꯔꯦ, ꯌꯥꯔꯦ꯫ ꯑꯩꯅ ꯃꯥꯏꯔꯦꯟ ꯊꯣꯡꯕꯅꯦ, ꯃꯣꯏ ꯂꯣꯏ ꯆꯥꯈ꯭ꯔꯦꯕ꯫ ꯃꯣꯏ ꯂꯣꯏ ꯆꯥꯈ꯭ꯔꯦ꯫ ꯃꯣꯏꯁꯨ ꯈꯔ ꯑꯗꯨꯝ ꯍꯦꯟꯖꯟꯖꯈ꯭ꯔꯦ꯫ ꯑꯩꯈꯣꯏꯗ ꯅꯠꯇꯦ ꯍꯦꯟꯖꯜꯂꯤꯁꯦ꯫ ꯂꯣꯏꯔꯦ꯫ ꯉꯁꯤꯗꯤ ꯀꯨꯀꯔ ꯇꯦꯡꯉ ꯆꯥꯔꯦ꯫ ꯃꯩ ꯃꯇꯥꯏꯗꯣ ꯌꯥꯝ ꯐꯩ꯫ ꯑꯩꯈꯣꯏꯒꯤ ꯉꯥ ꯃꯔꯨ ꯀꯗꯣꯝꯗꯩ ꯍꯥꯏꯖꯤꯜꯂꯛꯏ? ꯆꯝꯐꯨꯠ ꯃꯍꯤ ꯑꯝꯇ ꯊꯛꯆꯒꯦ꯫ ꯐꯖꯅ ꯅꯝꯅ ꯇꯣꯠꯂꯒꯦ꯫ ꯅꯦꯛꯁ ꯍꯥꯏꯔꯛꯑꯒꯦ꯫ ꯍꯥꯏꯔꯣ꯫ ꯕꯤꯅꯣꯌꯥ ꯁꯤꯡꯒ꯫ ꯁꯤꯡꯖꯨ ꯎꯔꯦ ꯍꯥꯎꯅꯤꯌꯦ, ꯃꯥꯏꯀ꯭ꯔꯣꯐꯣꯟ ꯍꯥꯞꯇ꯭ꯔꯁꯨ ꯌꯥꯔꯦ, ꯀꯞꯀꯅꯨ, ꯆꯥꯕꯗ ꯀꯞꯄ ꯐꯠꯇꯦ, ꯌꯥꯏꯐꯕꯗ ꯑꯣꯏꯃꯤꯟꯅꯔꯁꯤ ꯍꯥꯏ꯫ ꯏꯆꯥꯈꯩ ꯀꯩꯗꯧꯕꯩ ꯀꯞꯇꯣꯏꯅꯣ? ꯍꯔꯥꯎ ꯍꯔꯥꯎꯅ ꯑꯗꯨꯝ ꯂꯩꯔ ꯂꯣꯏꯔꯦ ꯅꯠꯇ꯭ꯔꯅꯦꯀꯣ? ꯀꯞꯄꯣꯏꯗ꯫ ꯑꯩꯅ ꯑꯁꯨꯛ ꯅꯨꯡꯉꯥꯏ ꯅꯨꯡꯉꯥꯏꯅ ꯊꯝꯃꯤꯁꯦ, ꯁꯦꯠꯅꯤꯡꯕꯗ ꯁꯦꯠꯍꯟꯗꯅ, ꯆꯥꯅꯤꯡꯕꯗ ꯄꯤꯖꯗꯅ, ꯁꯤꯗꯒꯤ ꯁꯤꯗꯒꯤ ꯁꯣꯁꯤꯌꯦꯜ ꯃꯦꯗꯤꯌꯥꯗ ꯍꯥꯏꯍꯧꯔꯣ ꯅꯪ ꯍꯥꯏꯅꯤꯡꯕ꯫ ꯑꯩꯅ ꯁꯦꯠꯍꯟꯗꯕ, ꯄꯤꯖꯗꯕ꯫ ꯑꯩꯅ ꯁꯦꯠꯍꯟꯗꯦ ꯍꯥꯏꯈ꯭ꯔꯕ? ꯏꯃꯥꯅ ꯑꯩꯅꯦꯀꯣ, ꯑꯁꯦꯡꯒꯤ ꯈꯪꯉꯕ꯭ꯔꯥ? ꯄꯥꯝꯃꯦꯒ ꯍꯥꯏꯅꯤꯡꯗ꯭ꯔꯕꯅꯦ, ꯇꯁꯦꯡꯅ꯫ ꯈꯇꯪꯒꯀꯣ, ꯃꯅꯤꯟꯒ ꯍꯥꯏꯔꯨꯔꯕꯀꯣ, ꯃꯥ ꯑꯗꯨꯝ ꯇꯧꯔ ꯂꯩꯔꯦꯅ ꯄꯨꯔꯛꯀꯅꯦꯕꯀꯣ꯫ ꯑꯩꯅꯅꯦ, ꯃꯁꯤ ꯂꯩꯃꯜꯂꯅꯤꯅꯀꯣ, ꯑꯩꯅꯅꯦ, ꯑꯩꯅ ꯂꯩꯕ ꯈꯔ ꯕ꯭ꯔꯦꯛ ꯐꯥꯔꯕꯅꯦ ꯑꯩꯅ ꯑꯁꯦꯡꯒꯤ꯫ ꯄꯥꯝꯃꯦꯗꯪ ꯍꯥꯏꯔꯨꯕꯗꯕꯀꯣ, ꯈꯨꯗꯣꯝꯕꯤꯗꯪ ꯊꯤꯜꯂꯨꯕꯗꯕꯀꯣ, ꯍꯥꯏꯖꯅꯕꯒ ꯅꯠꯇꯦ, ꯑꯁꯦꯡꯕꯒꯤꯅꯦ꯫ ꯍꯦꯟꯖꯟꯕ ꯃꯥꯟꯈꯤꯅꯤ꯫ ꯍꯦ, ꯀꯩꯗꯧꯕꯩ ꯍꯦꯟꯖꯟꯗꯣꯏꯅꯣ? ꯅꯪ ꯇꯧꯕꯨ ꯇꯧꯗ꯭ꯔꯣ? ꯑꯗꯨꯅꯦꯕ, ꯑꯩꯅꯦ ꯕ꯭ꯔꯦꯛ ꯐꯥꯔꯕꯅꯦ ꯑꯁꯦꯡꯕꯒꯤ꯫ ꯈꯇꯪ ꯑꯩꯅ ꯁꯤꯃ ꯑꯩ ꯄꯥꯝꯃꯤꯒ ꯍꯥꯏꯔꯨꯕꯁꯦꯀꯣ, ꯃꯥ ꯍꯦꯛꯇ ꯑꯗꯣ ꯅꯨꯃꯤꯠꯇꯨꯗ ꯀꯩꯝ ꯈꯨꯝꯃꯣꯏꯕ, ꯈꯪꯉꯕ꯭ꯔꯥ? ꯑꯗꯣ ꯃꯥ ꯊꯣꯛꯄ ꯑꯗꯨꯝ ꯇꯧꯔ ꯂꯥꯛꯀꯅꯦꯕ, ꯈꯪꯉꯕ? ꯑꯩꯗꯤ ꯆꯨꯝꯅ ꯁꯨꯝ ꯂꯩꯌꯣ ꯍꯥꯏꯕ ꯅꯠꯇꯕ, ꯄꯥꯝꯃꯤ ꯈꯣꯠꯂꯤ ꯐꯖꯩꯒ ꯍꯥꯏꯔꯨꯕꯁꯦ ꯑꯗꯨꯝ ꯇꯧꯅꯦꯕꯀꯣ꯫ ꯑꯗꯨ ꯏꯃꯥꯅ ꯅꯍꯥꯟ ꯇꯨꯂꯥ ꯄꯤꯌꯥ ꯆꯥꯅꯤꯡꯉꯤ, ꯇꯨꯂꯥ ꯄꯤꯌꯥ ꯆꯥꯅꯤꯡꯉꯤ, ꯇꯨꯂꯥ ꯄꯤꯌꯥ ꯆꯥꯅꯤꯡꯉꯤ, ꯇꯨꯂꯥ ꯄꯤꯌꯥ ꯃꯇꯨꯡ ꯃꯤꯑꯣꯏꯕ ꯍꯥꯏꯁꯦꯀꯣ, ꯅꯠꯇ꯭ꯔꯅꯦꯀꯣ? ꯑꯃꯅ ꯑꯃ, ꯃꯥꯅꯁꯨ ꯑꯩꯒꯤꯗꯃꯛꯇ ꯈꯜꯂꯤ, ꯑꯩꯅꯁꯨ ꯃꯥꯒꯤꯗꯃꯛꯇ ꯈꯜꯂꯗꯤ ꯀꯩꯁꯨ ꯅꯠꯇꯦꯅꯦ ꯅꯨꯡꯁꯤꯅꯕ ꯍꯥꯏꯕꯁꯦ, ꯅꯠꯇ꯭ꯔꯅꯦꯀꯣ? ꯃꯥꯅꯗ ꯁꯨꯝ ꯑꯩꯒꯤꯗꯃꯛꯇ ꯈꯜꯂꯒ ꯑꯩꯅ ꯃꯥ ꯈꯟꯗ꯭ꯔꯗꯤ ꯑꯩ ꯀꯃꯥꯏꯅ ꯅꯨꯡꯁꯤꯅꯗꯣꯏꯅꯣ? ꯑꯗꯨꯅ ꯅꯨꯡꯁꯤꯕꯁꯦ ꯈꯔ ꯈꯔ ꯁꯤꯌꯥꯔ ꯇꯧꯅꯒꯗꯕꯅꯦ꯫ ꯇꯧꯅꯒꯗꯕꯅꯦ ꯍꯥꯏꯕꯗꯤ ꯃꯥꯅ ꯅꯨꯡꯁꯤꯕꯗꯨꯒꯤ ꯑꯩꯅꯁꯨ ꯃꯗꯨꯒꯤ ꯔꯦꯁꯄꯣꯟꯁꯇꯣ ꯐꯖꯅ ꯄꯤꯒꯗꯕꯅꯦꯕꯀꯣ꯫ ꯑꯗꯒꯤꯗꯤ ꯑꯩꯅ ꯅꯨꯡꯁꯤꯔꯤꯕꯁꯤꯁꯨ ꯃꯥꯅ ꯔꯦꯁꯄꯣꯟꯁ ꯐꯖꯅ ꯄꯤꯔꯗꯤ, ꯏꯃꯨꯡꯗꯣ ꯑꯗꯨꯝ ꯅꯨꯡꯁꯤꯅꯔꯦ, ꯁꯥꯟꯇꯤ ꯑꯣꯏꯔꯦ꯫ ꯏꯕꯥꯅꯤ ꯅꯨꯡꯁꯤꯅꯕ ꯍꯥꯏꯁꯦ ꯏꯆꯥꯒꯤ ꯃꯄꯣꯛꯁꯨ ꯁꯥꯟꯇꯤ ꯑꯣꯏꯗꯣꯏꯅꯦ꯫ ꯑꯩꯅ ꯅꯨꯡꯁꯤꯅ ꯄꯣꯛꯆꯕ ꯑꯩꯒꯤ ꯏꯆꯥꯅꯨꯄꯥꯗꯣ ꯑꯗꯨꯁꯨ ꯃꯥꯒ ꯑꯩꯒ ꯅꯨꯡꯁꯤꯅꯔꯒꯗꯤ, ꯃꯥꯁꯨ ꯁꯥꯟꯇꯤ ꯂꯩꯗꯣꯏꯅꯦ꯫ ꯑꯗꯨꯅ ꯏꯃꯨꯡ ꯑꯃꯗ ꯃꯅꯦꯝꯒ ꯃꯃꯧꯒ ꯇꯣꯏꯅ ꯇꯣꯏꯅ ꯈꯠꯅꯔꯗꯤ ꯃꯆꯥꯅꯨꯄꯥꯗꯨꯁꯨ, ꯃꯥꯅ ꯅꯨꯡꯁꯤꯖꯔꯤꯕ ꯃꯆꯥꯅꯨꯄꯥꯗꯨꯁꯨ ꯑꯗꯨꯝ ꯂꯥꯞꯅꯕ ꯑꯗꯨꯝ ꯑꯣꯏꯔꯛꯀꯅꯤ, ꯃꯀꯣꯛꯁꯨ ꯁꯥꯅꯤ, ꯃꯊꯥꯁꯨ ꯁꯥꯅꯤ꯫ ꯑꯗꯨꯅ ꯌꯥꯔꯤꯈꯩ ꯅꯨꯡꯁꯤꯅꯕꯤꯌꯣ, ꯅꯨꯡꯁꯤꯅꯅ ꯂꯩꯕꯤꯌꯣ꯫ ꯁꯤꯈꯛ ꯍꯥꯏꯅꯤꯡꯉꯤ꯫ ꯁꯥꯗꯦ, ꯌꯥꯔꯦ, ꯆꯞ ꯆꯥ꯫ ꯅꯨꯡꯁꯤꯅꯅ ꯂꯩꯁꯤ ꯃꯌꯥꯝ ꯄꯨꯝꯅꯃꯛ꯫ ꯃꯧꯅꯦꯗꯅ ꯑꯩꯒꯤ ꯈꯛꯇꯒꯤ ꯌꯥꯅꯕ ꯆꯠꯂꯣꯏꯗꯤ ꯀꯗꯥꯏ ꯌꯥꯅꯤꯒꯦ? ꯃꯥꯒꯤꯁꯨ ꯌꯥꯅꯕ ꯆꯠꯄꯤꯒꯗꯕꯅꯤ꯫ ꯍꯪꯒꯥꯝ ꯆꯝꯐꯨꯠꯁꯤꯁꯨ ꯍꯥꯎꯋꯦ꯫ ꯌꯥꯏ, ꯌꯥꯏ, ꯃꯈꯥ ꯄꯥꯔꯒꯦ꯫ ꯃꯇꯥꯡ ꯁ꯭ꯋꯥꯏꯗ ꯂꯦꯞꯄꯤꯍꯧꯔꯣ꯫ ꯑꯩꯗꯤ ꯃꯥꯏꯀ꯭ꯔꯣꯐꯣꯟ ꯄꯥꯏꯔꯒꯗꯤ ꯌꯥꯗꯦ꯫